ꯏꯆꯥꯅꯨꯄꯥ ꯂꯥꯏꯔꯤꯛ ꯄꯥꯕ ꯂꯣꯏꯔꯦ ꯀꯣ, ꯆꯥꯛ ꯇꯣꯛꯑꯒ ꯑꯃꯨꯛ ꯄꯥꯊꯣꯛꯑꯒꯦ꯫ ꯑꯗꯨꯒ ꯃꯃꯥꯅ ꯇꯧꯔꯤꯁꯦ, ꯃꯥꯁꯨ ꯂꯨꯕꯣꯛ ꯈꯔ ꯈꯔ ꯂꯩ ꯂꯩꯔꯤ ꯇꯧꯔꯛꯑꯦ꯫ ꯑꯩꯁꯨ ꯈꯔ ꯈꯔ ꯂꯩ, ꯑꯩꯁꯨ ꯈꯔ ꯈꯔ ꯂꯩꯌꯦꯕꯀꯣ, ꯍꯦꯛꯇ ꯐꯧ ꯌꯥꯗꯦ꯫ ꯁꯝꯄꯨꯅꯒ ꯌꯥꯗꯦ꯫ ꯑꯗꯨꯅ ꯁꯤ ꯃꯃꯥꯅ ꯀꯦꯀ꯭ꯔꯨꯅꯦ, ꯀꯩꯀꯩꯅꯣ ꯁꯤ ꯁꯦꯝꯃꯤꯁꯦ? ꯍꯥ? ꯀꯦꯀ꯭ꯔꯨꯅꯦ, ꯅꯪꯅ ꯁꯦꯝꯕꯁꯦ, ꯁꯤꯒꯤ ꯃꯍꯤꯁꯦ꯫ ꯃꯤꯊꯤꯅꯦ꯫ ꯍꯥ, ꯃꯤꯊꯤꯅꯦ, ꯀꯔꯤꯒ? ꯀꯩꯅꯣ, ꯆꯝꯄ꯭ꯔꯥ꯫ ꯆꯝꯄ꯭ꯔꯥꯒ ꯀꯣ, ꯁꯤ ꯁꯦꯝꯃꯒ ꯀꯣ, ꯁꯤ ꯇꯩꯔꯤꯌꯦ꯫ ꯍꯤꯠ ꯑꯦꯟ ꯇ꯭ꯔꯥꯏ ꯃꯦꯊꯠꯅꯤ꯫ ꯄꯥꯁ ꯇꯧꯔꯒꯅ ꯇꯧꯔꯦ, ꯅꯠꯇ꯭ꯔꯥ ꯏꯕꯨꯡꯉꯣ? ꯐꯦꯜ ꯑꯣꯏꯔꯒꯅ ꯁꯝ ꯀꯦꯟꯈ꯭ꯔꯦ꯫ ꯕꯣꯜ꯫ ꯑꯗꯨꯅ ꯁꯤ ꯇꯧꯕ ꯂꯣꯏꯔꯒ ꯑꯩꯒꯤ ꯑꯃꯨꯛ ꯇꯧꯗꯣꯔꯤꯕꯀꯣ꯫ ꯂꯨꯄꯧꯁꯦ ꯃꯄꯥ ꯂꯧꯗꯨꯅ ꯃꯥꯁꯨ ꯈꯔ ꯆꯦꯜꯂꯦ꯫ ꯃꯀꯣꯛ ꯇꯥꯡꯕꯤꯒꯤ ꯇꯥꯏꯞ ꯇꯧꯔꯤꯁꯤꯕꯣ꯫ ꯍꯣꯏ, ꯇꯥꯡꯉꯝꯃꯣꯏ꯫ ꯍꯣꯏꯅꯦ, ꯃꯣꯟꯗꯤ ꯃꯅꯝꯗꯤ ꯐꯖꯔꯅꯤꯗꯣ ꯏꯕꯨꯡꯉꯣ꯫ ꯀꯩꯅꯣꯍꯦ, ꯂꯣꯏ ꯊꯥꯗꯣꯛꯎ ꯀꯩꯅꯣ, ꯏꯁꯤꯡ ꯑꯁꯥꯕ ꯑꯝꯇ ꯊꯥꯖꯤꯜꯂꯝꯃꯣ꯫ ꯍꯧꯖꯤꯛꯇꯣ? ꯂꯣꯏ ꯊꯥꯗꯣꯛꯑꯝꯃꯣ, ꯋꯥꯏ ꯁꯪꯅ ꯇꯨꯝ, ꯅꯝꯊꯤꯈꯩ ꯇꯨꯝꯒꯗ꯭ꯔꯣ ꯅꯣꯏꯕꯣ? ꯉꯥꯎꯔꯕꯣ? ꯀꯅꯥ ꯈꯪꯅꯤ, ꯑꯍꯤꯡ ꯊꯝꯗꯣꯏꯔꯅ ꯈꯜꯂꯨꯕ ꯑꯩꯈꯣꯏꯗꯤ꯫ ꯀꯌꯥꯝ ꯀꯨꯏ ꯊꯝꯅꯤꯒꯦ? ꯇꯦ, ꯇꯦ, ꯇꯦ꯫ ꯑꯗꯨꯅ, this now my turn. ꯏꯪꯉꯦ ꯍꯥꯏꯁꯤꯗꯤ, ꯑꯁ, ꯎꯁ꯫ ꯐꯕꯤꯔꯝꯃꯗꯤ ꯐꯅꯤꯗ꯫ ꯑꯃꯨꯛ ꯐꯒꯗꯕ ꯑꯃ ꯂꯩꯌꯦ꯫ ꯀꯃꯥꯏꯅ? ꯏꯆꯥ ꯅꯨꯄꯥꯗ ꯄꯦꯂꯥꯗ ꯍꯥꯟꯕꯗꯣ ꯏꯆꯥ꯫ ꯑꯗꯨꯗꯣ ꯆꯨꯞ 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 ꯂꯨꯞꯄꯒ ꯅꯣꯡꯉꯥꯜꯂꯛꯄꯗ ꯆꯨꯞ ꯆꯨꯞ ꯁꯥꯡ ꯂꯩꯔꯝꯕ꯫ ꯕꯤꯟꯗꯤꯒ ꯂꯣꯟ ꯌꯥꯔꯦ꯫ ꯏꯆꯥ ꯑꯗꯨ ꯑꯣꯏꯅ ꯇꯧꯁꯤꯔꯥ? ꯅꯪꯒꯤ ꯇꯧꯔꯣ꯫ ꯑꯁ, ꯏꯪꯉꯦ꯫ ꯀꯣꯛꯇꯤ ꯏꯪꯉꯦꯕꯣ꯫ ꯐꯕꯨ ꯐꯔꯝꯒꯗ꯭ꯔꯥ ꯈꯪꯗꯦ ꯂꯨꯄꯧꯁꯤꯕꯨ꯫ ꯇꯧꯔꯣ꯫ ꯍꯩ, ꯅꯥꯟꯊꯔꯛꯏꯅꯦ꯫ ꯀꯔꯤꯅꯣ? ꯀꯔꯟ ꯍꯦꯛ ꯇꯧꯕꯗꯕ꯫ ꯆꯥꯛ ꯂꯧꯔꯤꯅꯦꯕꯣ ꯅꯃꯥꯁꯤꯗ꯫ ꯍꯥꯏꯌꯣ, ꯑꯩꯗꯤ ꯆꯥꯔꯖ ꯂꯧꯗ꯭ꯔꯁꯨ ꯑꯗꯨꯝ ꯐꯨ ꯉꯝꯃꯦꯕ꯫ ꯍꯣꯏ, ꯀꯔꯤꯅꯣꯅꯦ? ꯈ꯭ꯋꯥꯡ ꯅꯥꯕ ꯐꯍꯜꯂꯤꯅꯤꯅꯦ꯫ ꯈ꯭ꯋꯥꯡ ꯅꯥꯕꯁꯦ꯫ ꯏꯆꯥ ꯀꯩꯑꯕ? ꯅꯠꯇꯦ, ꯄꯄꯥꯅ ꯍꯥꯏꯕꯗꯣ꯫ ꯀꯔꯤ? ꯒꯝꯂꯥꯅ ꯑꯩꯅ ꯊꯥꯡꯉ ꯅꯥꯕꯅ ꯃꯥꯟꯕ꯫ ꯀꯅꯥꯅ ꯍꯥꯏꯅꯣ? ꯅꯆꯥꯅꯨꯄꯥꯅ ꯍꯥꯏꯔꯣ? ꯅꯆꯥꯅꯨꯄꯥ ꯍꯥꯏꯔꯕ? ꯍꯣꯏ꯫ ꯃꯗꯨꯒꯨꯝꯕ ꯅꯪ ꯐꯩ, ꯐꯩ, ꯅꯠꯇ꯭ꯔꯥ, ꯐꯩ꯫ ꯏꯆꯥ? ꯄꯄꯥ ꯅꯕꯥꯅꯤ ꯒꯝꯂꯥ ꯊꯥꯡꯕꯕꯨ ꯅꯪꯍꯧꯕ꯭ꯔꯕ? ꯑꯗꯨꯁꯨ ꯁꯤꯔꯤꯕꯣꯛꯇꯪ ꯅꯠꯇ꯭ꯔꯣ ꯁꯤꯗꯒꯤ? ꯑꯩꯅ ꯃꯃꯥꯅ ꯁꯤꯕꯨ ꯊꯥꯡꯗꯣꯔꯛꯑꯒ ꯁꯤꯗꯩꯅ ꯁꯤꯕꯣꯛꯇꯪ ꯊꯥꯡꯕ꯫ ꯍꯣꯏ, ꯌꯥꯔꯦ, ꯀꯩꯗꯧꯔꯒꯦ? ꯑꯁ, ꯇꯩꯔꯣ, ꯌꯥꯔꯦ꯫ ꯌꯥꯔꯕꯣ ꯁꯦꯝꯃꯒꯦ? ꯁꯤꯅ ꯃꯤꯅꯤꯠ ꯀꯌꯥ ꯊꯝꯗꯨꯕ? ꯌꯥꯝ ꯀꯨꯏꯅ ꯊꯝꯃꯨꯅꯨ꯫ ꯁꯝ ꯀꯦꯜꯂꯤꯅ꯫ ꯁꯝꯂꯣ? ꯀꯦꯜꯂꯦ꯫ ꯀꯩꯒꯤꯅꯣ ꯚꯥꯏ? ꯈꯪꯗꯤꯌꯦ꯫ ꯁꯝꯗꯤ ꯌꯥꯝ ꯀꯦꯜꯂꯦ ꯑꯩꯒꯤꯗꯤ꯫ I do not know. ꯁꯨꯃꯥꯏꯅ ꯇꯧꯔꯗꯤ ꯆꯤꯔꯥꯏ ꯑꯥ ꯌꯧꯔꯝꯃꯅꯤꯅꯦ, ꯏꯕꯨꯡꯉꯣ꯫ ꯌꯦꯡꯉꯨꯅꯦ, ꯏꯕꯨꯡꯉꯣ, ꯕꯕꯥ ꯆꯤꯔꯥꯏ ꯌꯦꯡꯉꯨꯅꯦꯍꯦ꯫ ꯑꯩ ꯆꯤꯔꯥꯏ ꯌꯦꯡꯉꯨꯅꯦꯍꯦ꯫ ꯂꯥꯏꯔꯤꯛ ꯄꯥꯊꯣꯛꯑꯁꯦ꯫ ꯌꯥꯔꯦ, ꯉꯥꯏꯍꯥꯛ ꯂꯩꯔꯣ꯫